ꯀꯣ, ꯀꯤꯡꯁꯟꯁꯨ ꯀ꯭ꯌꯨꯠ ꯑꯣꯏꯔꯦ, ꯍꯨꯏꯁꯨ ꯀ꯭ꯌꯨꯠ ꯑꯣꯏꯔꯦ, ꯅꯨꯄꯤ ꯂꯣꯏ ꯉꯥꯎꯔꯒ ꯇꯣꯛꯑꯅꯤ ꯁꯤ ꯂꯝ꯫ ꯑꯣꯀꯦ ꯄꯤꯄꯜ, ꯍꯧꯖꯤꯛ ꯒꯥꯔꯤ ꯊꯧꯗꯣꯔꯦ, ꯂꯦꯞꯇꯣꯞꯁꯤꯗ ꯂꯩꯔꯦꯀꯣ, ꯕꯦꯒꯇ ꯑꯩꯈꯣꯏ ꯃꯥꯁꯨ ꯂꯣꯏꯔꯦ꯫ ꯍꯧꯖꯤꯛ ꯆꯠꯂꯁꯤꯔꯣ, ꯏꯃꯥ? ꯆꯠꯁꯦ꯫ ꯑꯣꯀꯦ, ꯆꯠꯁꯦ꯫ ꯇꯣꯡꯉꯣ ꯂꯥꯎ꯫ ꯆꯕꯤ ꯍꯥꯞꯇꯕꯤ ꯇꯣꯡꯂꯣ꯫ ꯁꯤ ꯑꯣꯟꯊꯣꯛꯄ ꯆꯥꯅꯤꯅꯦ, ꯏꯟꯊꯣꯛꯄ, ꯑꯣꯟꯊꯣꯛꯄ, ꯑꯣꯟꯊꯣꯛꯄ꯫ ꯆꯠꯁꯤꯔꯣ? Yes. Let's go, people, ꯑꯗꯨꯗꯤ꯫ ꯑꯩꯈꯣꯏ ꯈꯨꯔꯥꯏꯒꯤ ꯂꯝꯕꯤꯁꯦ ꯑꯀꯨꯠꯄꯁꯤꯡꯁꯦ ꯈꯔ ꯈꯔꯗꯤ ꯂꯣꯏꯅꯃꯛ ꯃꯦꯜꯂꯝꯃꯦ, ꯏꯃꯥ꯫ ꯁꯤ ꯃꯁꯥꯏꯁꯦ ꯌꯦꯡꯉꯣ, ꯄꯨꯔꯥ ꯌꯥꯗꯕ ꯖꯒꯥꯅꯦꯕ, ꯈꯪꯕ꯭ꯔꯥ? ꯑꯗꯨ ꯁ꯭ꯋꯥꯏꯁꯦ ꯃꯦꯜꯂꯒ ꯂꯩꯔꯝꯃꯦ, ꯌꯦꯡꯉꯣꯅꯦ꯫ ꯌꯥꯝ ꯊꯤ ꯐꯠꯇ꯭ꯔꯥ? ꯏꯃꯥ? ꯑꯗꯨꯅꯦ, ꯈꯔ ꯃꯦꯜꯂ ꯂꯩꯔꯝꯃꯦꯕ꯫ ꯃꯦꯟꯕꯁꯨ ꯌꯧꯗꯦꯗ꯫ ꯀꯨꯏꯔꯦ, ꯊꯤ ꯆꯥꯕ ꯆꯞ ꯃꯥꯟꯅꯩ, ꯁꯦꯡꯅ ꯆꯥꯗꯦꯕ꯫ ꯑꯗꯨ ꯈꯔꯇꯪ ꯑꯣꯏꯔꯁꯨ ꯃꯦꯜꯂꯤꯁꯤ ꯐꯃꯟꯈ꯭ꯔꯦ ꯅꯪꯁꯨ꯫ ꯄꯨꯔꯥ ꯑꯀꯨꯠꯄꯩ ꯃꯍꯨꯠꯇꯗꯤꯀꯣ꯫ ꯍꯧꯖꯤꯛ ꯂꯝꯂꯣꯡꯗ ꯈꯥꯝꯃꯤ ꯑꯩꯈꯣꯏ ꯃꯥꯅ ꯁ꯭ꯀ꯭ꯋꯥꯁ ꯂꯧꯈꯤꯁꯦꯅꯀꯣ, ꯂꯝꯕꯤꯗꯨ ꯐꯠ ꯆꯤꯟꯕ ꯍꯥꯏꯇꯥꯔꯦ꯫ ꯁ꯭ꯀ꯭ꯋꯥꯁ ꯂꯧꯈꯤꯁꯦ ꯑꯩꯈꯣꯏ ꯃꯥꯅ ꯑꯗꯨꯒꯤ꯫ 100 ꯑꯣꯜꯂꯦ꯫ ꯇꯥꯡꯉꯕꯣ? ꯊꯑꯣꯏ ꯈꯥꯝꯃꯒ ꯂꯧꯗ꯭ꯔꯦ ꯍꯧꯖꯤꯛ꯫ ꯇꯥꯡꯉꯦ, ꯑꯇꯤꯌꯥ ꯌꯧꯔꯦ ꯃꯃꯜ꯫ ꯃꯃꯜ ꯑꯇꯤꯌꯥ ꯌꯧꯔꯦ ꯑꯩꯈꯣꯏ ꯃꯥꯅ꯫ ꯁꯥ ꯆꯥꯕꯅ ꯐꯩ꯫ ꯂꯝꯕꯤ ꯐꯖꯅ ꯆꯤꯜꯂꯤꯀꯣ ꯂꯝꯂꯣꯡꯁꯦ꯫ ꯆꯠꯁꯤꯔꯣ ꯑꯗꯨꯗꯤ? ꯂꯝꯕꯤ ꯈꯨꯆꯤꯟꯁꯦ ꯌꯦꯡꯉꯨꯅꯦ, ꯑꯁ꯫ ꯂꯝꯂꯣꯡꯗꯤ ꯁꯨꯃꯥꯏꯅ ꯆꯤꯟꯕ꯫ ꯑꯗꯨꯏ ꯑꯩꯈꯣꯏ ꯃꯥꯁꯦ, ꯒꯥꯔꯤꯁꯦ ꯑꯩꯈꯣꯏ ꯃꯥꯒꯤ ꯑꯣꯏꯅ ꯂꯧꯕꯅꯦꯕ꯫ ꯑꯗꯣ ꯂꯝꯕꯤ ꯆꯤꯜꯂꯦꯅ ꯑꯩꯈꯣꯏ ꯃꯥꯁꯦ ꯑꯗꯨꯝ ꯊꯧꯗ꯭ꯔꯕ ꯍꯥꯏꯇꯥꯔꯦ, ꯃꯥꯏ ꯒꯥꯔꯤꯁꯦ꯫ ꯑꯩꯉꯣꯟꯗ ꯑꯗꯨꯝ ꯊꯧꯍꯜꯂ ꯂꯩꯔꯦ ꯃꯥ꯫ ꯆꯠꯁꯦ꯫ ꯂꯥꯛꯑꯣ, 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 ꯂꯥꯛꯑꯣ꯫ ꯉꯥꯏ ꯂꯩꯗꯤ ꯌꯥꯔꯣꯏ꯫ ꯆꯠꯁꯤꯔꯣ ꯑꯗꯨꯗꯤ? ꯂꯥꯛꯑꯣ, ꯆꯠꯁꯤ ꯂꯥꯛꯑꯣ꯫ Okay, people. Okay, people, ꯍꯧꯖꯤꯛ ꯑꯩꯈꯣꯏ ꯃꯥ ꯊꯤꯜꯂꯝꯃꯦ, ꯀꯩꯗ, ꯀꯣꯅꯨꯡ ꯃꯃꯥꯡꯒꯤ MSFDC ꯅꯠꯇ꯭ꯔꯣ, ꯃꯥ? ꯑꯗꯨꯗꯩ ꯆꯠꯂꯒꯦ꯫ ꯇꯤꯆꯔꯁ ꯗꯦꯒꯤ꯫ ꯇꯤꯆꯔꯁ ꯗꯦꯒꯤ ꯃꯣꯏ ꯗ꯭ꯌꯨꯇꯤ ꯇꯥꯏꯌꯦ꯫ ꯇꯧꯔꯒꯦ꯫ ꯂꯥꯏꯚꯔꯣ? ꯂꯥꯏꯚꯁꯤ ꯏꯔꯥꯡ ꯂꯩꯕꯩ ꯊꯥꯗ꯭ꯔꯕꯅꯦ, ꯑꯗꯣ ꯊꯥꯔꯛꯑꯅꯤ ꯑꯃꯨꯛꯀ ꯂꯥꯏꯚꯁꯦ꯫ ꯀꯩꯅꯣ ꯇꯧꯕꯗꯣ꯫ ꯂꯥꯏꯚꯁꯤ ꯌꯦꯡꯕ ꯅꯨꯡꯉꯥꯏꯕ ꯑꯝꯇ ꯍꯥꯏꯈꯤꯔꯣ ꯚꯤꯗꯤꯑꯣꯗ, ꯑꯝꯇ ꯍꯥꯏꯔꯨꯗꯅ, ꯑꯩ ꯂꯥꯏꯚ ꯊꯥꯕꯁꯦ꯫ ꯀꯔꯤ ꯍꯥꯏꯕ? ꯂꯥꯏꯚ ꯊꯥꯕꯁꯤ ꯅꯨꯡꯉꯥꯏꯕ꯭ꯔꯣ, ꯀꯃꯥꯏꯅ ꯇꯧꯒꯦ ꯑꯝꯇ ꯍꯥꯏꯔꯨꯗꯅ꯫ ꯂꯥꯏꯚ ꯊꯥꯕꯁꯤ ꯌꯥꯝ ꯅꯨꯡꯉꯥꯏꯖꯔꯦ, ꯏꯅꯥꯎꯅ ꯇꯧꯖꯕꯗꯣ꯫ Thank you, thank you, ꯏꯌꯥꯝꯕ꯫ ꯑꯗꯨꯅꯦ ꯊꯥꯔꯛꯑꯅꯤ ꯂꯥꯏꯚꯁꯤ ꯏꯔꯥꯡ ꯂꯩꯕꯒꯤ꯫ ꯀꯩꯅꯣꯝꯕꯥꯒꯤꯁꯨ ꯂꯥꯏꯚ ꯊꯥꯗꯣꯛꯑꯝꯃꯦ꯫ ꯑꯗꯨꯒ ꯍꯧꯖꯤꯛ ꯀꯝꯄ꯭ꯌꯨꯇꯔꯒꯤꯗꯣ ꯃꯣꯏ ꯁ꯭ꯇꯣꯔꯁꯦ ꯍꯥꯡꯗ꯭ꯔꯤꯕ, ꯑꯗꯨꯅ ꯍꯥꯟꯅ ꯀꯣꯟꯇ꯭ꯔꯦꯛ ꯄꯥꯏꯕꯁꯤꯅ ꯐꯠ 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 ꯆꯠꯊꯣꯛꯑꯒꯦꯀꯣ꯫ ꯑꯗꯨꯒ ꯀꯝꯄ꯭ꯌꯨꯇꯔꯒꯤꯗꯣ ꯆꯪꯉꯀꯥꯟꯗ ꯀꯝꯄ꯭ꯌꯨꯇꯔ ꯑꯍꯣꯡ ꯑꯍꯣꯡꯕꯁꯨ ꯎꯠꯂꯛꯀꯦꯕ, ꯀꯝꯄ꯭ꯌꯨꯇꯔ ꯑꯍꯣꯡꯕ, ꯂꯦꯞꯇꯣꯞ ꯑꯍꯣꯡꯕ ꯍꯥꯏꯇꯥꯔꯦ꯫ ꯑꯃ ꯑꯩꯒꯤ ꯒꯥꯔꯤꯅ ꯑꯁꯣꯝꯗ ꯂꯩꯔꯦ, ꯑꯗꯨꯒ ꯑꯩꯅ ꯁꯣꯝ ꯆꯪꯉ ꯉꯥꯎꯔꯦ꯫ ꯒꯥꯔꯤꯅ ꯁꯤꯗ ꯂꯩꯔꯕ, ꯑꯗ ꯑꯩꯅ ꯁꯣꯝꯗ ꯂꯩꯅ ꯆꯠꯂꯤꯅꯦ ꯍꯥꯏꯕ, ꯑꯩ ꯋꯥꯈꯜꯁꯦ ꯌꯦꯡꯉꯣ ꯍꯥꯏꯕ꯫ ꯕꯦꯔꯥꯅꯤ꯫ ꯑꯗꯣ ꯑꯦꯅꯤꯋꯦꯁ, ꯆꯠꯂꯒꯦ, ꯑꯗꯨꯒ ꯃꯊꯪ ꯃꯊꯪ ꯌꯦꯡꯃꯤꯟꯅꯔꯁꯤꯅ꯫ ꯀꯝꯄ꯭ꯌꯨꯇꯔ ꯃꯣꯕꯥꯏꯜ ꯍꯕꯀꯤꯁꯨ ꯂꯥꯏꯚ ꯑꯃꯨꯛ ꯊꯥꯗꯣꯛꯑꯝꯃꯦ꯫ ꯑꯩꯁꯦ ꯀꯝꯄ꯭ꯌꯨꯇꯔꯒꯤꯗꯣ ꯃꯣꯏꯗꯣ ꯍꯥꯡꯗ꯭ꯔꯦꯅ ꯍꯥꯏꯕꯅꯤ, ꯁꯤ ꯑꯃꯨꯛ ꯂꯥꯏꯚ ꯊꯥꯗꯣꯛꯑꯦ꯫ ꯑꯗꯨꯒ ꯑꯩꯈꯣꯏ ꯌꯨꯝꯗ ꯍꯧꯖꯤꯛ ꯍꯨꯏ ꯂꯧꯕ ꯂꯥꯛꯑꯦ ꯍꯥꯏꯌꯦꯕꯀꯣ, ꯑꯗꯨꯒꯤ ꯍꯨꯏ ꯂꯧꯕ ꯂꯥꯛꯑꯦ꯫ ꯕ꯭ꯔꯗꯔ ꯑꯃ ꯉꯥꯏꯔꯒ ꯂꯩꯔꯝꯕꯅꯦ, ꯉꯁꯥꯏ ꯂꯥꯏꯚ ꯊꯥꯕꯒꯤ ꯆꯠꯇꯕꯤꯗ ꯂꯩꯕꯅꯦ꯫ ꯑꯗꯣ ꯍꯧꯖꯤꯛ ꯌꯨꯝꯗ ꯌꯧꯁꯜꯂꯁꯤ, ꯑꯗꯨꯒ ꯍꯨꯏ ꯂꯧꯕ ꯂꯥꯛꯑꯦ ꯍꯥꯏꯕꯗꯣ ꯄꯤꯊꯣꯛꯎꯔꯁꯦꯀꯣ꯫ ꯃꯤ ꯉꯥꯏꯔꯒ ꯉꯁꯥꯏꯗ ꯋꯥꯔꯝꯃꯅꯤ, ꯑꯗꯨꯅ ꯑꯃꯨꯛ ꯍꯥꯏꯗꯣꯛꯑꯁꯦ, ꯁꯠ ꯁꯠ ꯆꯠꯂꯁꯤꯀꯣ꯫ ꯍꯨꯏ ꯂꯧꯕꯗꯣ ꯏꯆꯤꯜ ꯏꯅꯥꯎ ꯑꯅꯤ ꯉꯥꯏꯔꯒ ꯂꯩꯔꯝꯃꯦꯀꯣ, ꯃꯣꯏꯕꯥꯅꯤ ꯑꯁꯤꯗ ꯐꯝꯃꯒ ꯂꯩꯔꯝꯃꯦ꯫ ꯑꯣꯀꯦ, ꯏꯆꯤꯜ ꯏꯅꯥꯎ, ꯍꯧꯖꯤꯛ ꯗꯦꯅꯤꯒꯤ ꯃꯆꯥ ꯑꯩꯅ ꯍꯥꯏꯈꯤꯕꯗꯣ ꯑꯩꯈꯣꯏ ꯕ꯭ꯔꯗꯔ ꯑꯅꯤ ꯑꯃ ꯂꯥꯛꯑꯦꯀꯣ, ꯂꯧꯕ ꯂꯥꯛ꯫ ꯕ꯭ꯔꯗꯔ ꯃꯤꯡꯗꯣ ꯀꯩ ꯍꯥꯏꯕ, ꯕ꯭ꯔꯗꯔ? ꯀꯤꯡꯁꯟ ꯆꯣꯡꯊꯥꯝ꯫ ꯀꯤꯡꯁꯟ ꯆꯣꯡꯊꯥꯝꯀꯣ꯫ ꯕ꯭ꯔꯗꯔ ꯃꯤꯡꯗꯨꯅ? ꯂꯨꯍꯦꯟꯕ꯫ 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 ꯑꯣꯀꯦ, ꯅꯨꯄꯤꯅ ꯌꯥꯝ ꯉꯥꯎꯅꯕ ꯑꯩꯈꯣꯏ ꯕ꯭ꯔꯗꯔ ꯑꯅꯤ ꯂꯥꯛꯁꯜꯂꯦ꯫ ꯑꯗꯨꯒ ꯑꯩꯈꯣꯏ ꯗꯦꯅꯤ ꯃꯆꯥ ꯁꯤꯗ ꯂꯩꯔꯦꯀꯣ꯫ ꯌꯦꯡꯉꯨ, ꯌꯥꯝ ꯅꯨꯡꯁꯤꯗ꯭ꯔꯦ ꯌꯦꯡꯉꯣ꯫ ꯀꯣ, ꯁꯤꯒꯤ ꯑꯍꯨꯝꯁꯤ ꯃꯔꯛꯇ ꯑꯩꯈꯣꯏꯒꯤ ꯕ꯭ꯔꯗꯔꯅ ꯑꯄꯥꯝꯕ ꯑꯃ ꯑꯗꯨꯝ ꯈꯟꯕ ꯌꯥꯔꯦ꯫ ꯑꯃ ꯑꯁꯤ ꯂꯩꯈꯣꯝ ꯇꯣꯠꯂꯤꯁꯤꯅ ꯑꯩꯈꯣꯏ ꯃꯥꯅ ꯈꯟꯈ꯭ꯔꯦ꯫ ꯑꯗ ꯑꯄꯥꯝꯕ ꯑꯃ ꯑꯗꯨꯝ ꯈꯟꯕ ꯌꯥꯔꯦ꯫ ꯑꯇꯣꯞꯄꯁꯦ ꯁꯤ ꯌꯥꯝ ꯐꯖꯕꯅꯦ, ꯌꯥꯝ ꯅꯨꯡꯁꯤꯕꯅꯤꯗ꯫ ꯑꯗꯣ ꯁꯤꯅꯤ ꯏꯆꯤꯜ ꯏꯅꯥꯎꯁꯤꯡꯁꯨ ꯄꯥꯝꯕꯤꯕ ꯇꯥꯔꯗꯤ ꯑꯗꯨꯝ ꯍꯥꯏꯕꯤꯔꯛꯑꯣ꯫ ꯍꯨꯏꯁꯦ ꯑꯃꯈꯛ ꯉꯥꯏꯔꯦ, ꯑꯃꯗꯤ ꯃꯤ ꯑꯃꯅ ꯔꯤꯖꯥꯔꯚꯇ ꯊꯝꯈ꯭ꯔꯦꯕ, ꯑꯃꯣꯝ ꯑꯃꯗꯤꯀꯣ꯫ ꯑꯗꯨꯒ ꯑꯂꯥꯕ, ꯍꯧꯖꯤꯛ ꯕ꯭ꯔꯗꯔꯅ ꯑꯂꯥꯕ ꯑꯃ ꯂꯧꯔꯅꯤ꯫ ꯑꯗꯨꯒꯤ ꯑꯃꯣꯝ ꯑꯃꯁꯨ ꯉꯁꯥꯏ ꯀꯣꯜꯗꯤ ꯍꯥꯏꯐꯦꯠꯇꯪ ꯍꯥꯏꯗꯤ ꯍꯥꯏꯔꯛꯑꯝꯃꯦ, ꯑꯃꯣꯝ ꯑꯃ ꯄꯥꯝꯃꯦꯅ ꯑꯩꯉꯣꯟꯗ ꯃꯦꯁꯦꯖ ꯊꯥꯔꯛꯑꯦ꯫ ꯃꯤ ꯃꯌꯥꯝ ꯊꯥꯔꯛꯑꯦꯕ ꯉꯔꯥꯡꯁꯦ꯫ ꯑꯗꯣ ꯕ꯭ꯔꯗꯔꯅ ꯍꯥꯟꯈ꯭ꯔꯦ꯫ ꯃꯤ ꯉꯔꯥꯡ ꯑꯣꯜꯃꯣꯁ ꯃꯤ 20, 30ꯃꯨꯛ ꯊꯥꯔꯛꯑꯝꯒꯅꯤ ꯑꯩꯅ ꯈꯟꯕꯗ꯫ ꯑꯗꯣ ꯑꯦꯅꯤꯋꯦꯁ, ꯏꯆꯤꯜ ꯏꯅꯥꯎꯁꯤꯡ, ꯑꯩꯈꯣꯏꯒꯤ ꯗꯦꯅꯤ ꯃꯆꯥ ꯃꯔꯤ ꯂꯩꯔꯦꯀꯣ ꯁꯤꯗꯀꯣ꯫ ꯑꯗꯣ ꯂꯥꯛꯁꯤꯟꯕꯤꯕ ꯌꯥꯔꯦ꯫ ꯑꯗꯨꯒ ꯕ꯭ꯔꯗꯔꯅ ꯈꯟꯗꯣꯏꯁꯤꯅ ꯑꯂꯥꯕ ꯑꯃ ꯈꯟꯒꯅꯤ ꯍꯥꯏꯕꯅꯤꯅ, ꯑꯂꯥꯕꯁꯤꯗꯤ ꯆꯣꯏꯁꯁꯦ ꯂꯩꯇ꯭ꯔꯦꯅꯦ꯫ ꯑꯗꯨꯗꯤ ꯑꯂꯥꯕ ꯑꯃ ꯑꯗꯨꯝ ꯂꯩꯈ꯭ꯔꯦꯕ, ꯑꯃꯣꯝ ꯑꯅꯤ ꯑꯃ, ꯑꯂꯥꯕ ꯑꯅꯤ ꯑꯃꯒꯀꯣ꯫ ꯐꯔꯦ꯫ ꯏꯆꯤꯜ ꯏꯅꯥꯎꯁꯤꯡ, ꯀꯤꯡꯁꯟꯅ ꯑꯩꯈꯣꯏꯒꯤ ꯑꯂꯥꯕ ꯑꯃ ꯈꯟꯈ꯭ꯔꯦ ꯀꯣ꯫ ꯀꯤꯡꯁꯟꯁꯨ ꯀ꯭ꯌꯨꯠ ꯑꯣꯏꯔꯦ, ꯍꯨꯏꯁꯨ ꯀ꯭ꯌꯨꯠ ꯑꯣꯏꯔꯦ, ꯅꯨꯄꯤ ꯂꯣꯏ ꯉꯥꯎꯔꯒ ꯇꯣꯛꯑꯅꯤ ꯁꯤ ꯂꯝꯕꯤꯗꯒ꯫ ꯅꯪ ꯅꯣꯏꯕꯥ ꯑꯗꯨꯃꯥꯏꯅ ꯄꯝꯃꯒ ꯂꯝꯕꯤꯗ ꯊꯣꯛꯑꯗꯤ ꯑꯁ ꯃꯤ ꯂꯣꯏ ꯉꯥꯎꯅꯕꯒꯤ ꯃꯑꯣꯡꯅꯤ ꯇꯧꯔꯤꯁꯦ꯫ ꯑꯣꯀꯦ, ꯂꯨꯍꯣꯝꯁꯨ ꯑꯃ ꯄꯝꯈ꯭ꯔꯦ꯫ The cutest boys in the whole United, ꯀꯔꯤ ꯍꯥꯏꯅꯤ? ꯁꯤ ꯑꯃ ꯂꯩꯔꯦ, ꯁꯨꯃꯥꯏꯅ ꯂꯩꯔꯦ꯫ ꯑꯗꯣ ꯐꯔꯦ, ꯏꯆꯤꯜ ꯏꯅꯥꯎꯁꯦ ꯌꯥꯝ ꯅꯨꯡꯉꯥꯏꯔꯦ ꯅꯣꯏꯕꯥꯅꯤ ꯁꯨꯃꯥꯏꯅ ꯂꯥꯛꯄꯤꯔꯒ ꯉꯁꯤ ꯑꯃ ꯂꯧꯕꯁꯦꯀꯣ꯫ ꯀꯤꯡꯁꯟ ꯃꯌꯨꯝꯗꯒꯤ ꯑꯩꯈꯣꯏ ꯌꯨꯝ ꯇꯥꯅ ꯂꯥꯛꯑꯦ꯫ ꯑꯗꯣ ꯉꯥꯏꯁꯨ ꯉꯥꯏꯍꯥꯛꯇꯪ ꯉꯥꯏꯕꯤꯔꯦ ꯃꯣꯏ ꯚꯥꯏ, 20 ꯃꯤꯅꯤꯠꯁꯃꯨꯛ ꯉꯥꯏꯔꯦꯕ꯫ ꯑꯩꯅ ꯍꯥꯏꯗꯤ ꯑꯩꯁꯦ ꯂꯥꯏꯚ ꯊꯥꯔꯒ, ꯗꯨꯀꯥꯟ ꯑꯅꯤꯒꯤ ꯂꯥꯏꯚ ꯊꯥꯔ ꯃꯊꯪ ꯃꯊꯪ ꯂꯥꯛꯄꯅꯦꯕ꯫ ꯑꯃꯒꯤ ꯍꯦꯛ ꯊꯥꯕꯒ ꯍꯧꯕꯒ ꯃꯣꯏꯕꯥꯅꯤ ꯀꯣꯜ ꯇꯧꯔꯛꯄ꯫ ꯑꯗꯨꯅ 10, 20 ꯃꯤꯅꯤꯠꯁꯃꯨꯛ ꯉꯥꯏꯕꯤꯔꯦ꯫ ꯁꯣ ꯌꯥꯝ ꯅꯨꯡꯉꯥꯏꯔꯦ ꯁꯨꯃꯥꯏꯅ ꯂꯥꯛꯄꯤꯕꯁꯦ꯫ ꯗꯦꯅꯤ ꯃꯆꯥ, ꯗꯦꯅꯤꯁꯨ ꯊꯣꯛꯂꯛꯑꯦꯀꯣ꯫ ꯑꯗꯨꯒ ꯀꯩꯅꯣ, ꯀꯤꯡꯁꯟꯒꯤꯁꯦ ꯍꯨꯏ ꯑꯍꯨꯝ ꯂꯩꯌꯦꯕ, ꯀꯤꯡꯁꯟ? ꯍꯨꯏ ꯑꯍꯨꯝ ꯑꯃ ꯑꯣꯜꯔꯦꯗꯤ ꯌꯨꯝꯗ ꯂꯩꯌꯦ, ꯁꯤꯅ ꯃꯔꯤꯁꯨꯕ ꯂꯣꯏꯗꯣꯏꯅꯤꯀꯣ ꯃꯥꯁꯦ꯫ ꯀ꯭ꯌꯨꯠꯇ ꯀ꯭ꯌꯨꯇꯔ ꯀ꯭ꯌꯨꯇꯦꯁ ꯑꯣꯏꯌꯦ ꯁꯤꯅꯤ ꯃꯥ ꯈꯜꯂꯤꯁꯦ, ꯍꯨꯏꯁꯦ ꯃꯊꯪ ꯃꯊꯪ ꯂꯣꯏꯁꯤꯜꯂꯒ꯫ ꯁꯤꯡꯁꯦ ꯍꯨꯏꯁꯦ ꯀꯃꯥꯏꯅ ꯇꯧꯋꯦ ꯍꯥꯏ ꯀꯥꯟꯗ, ꯃꯤꯁꯦ ꯊꯃꯣꯏ ꯁꯦꯡꯕꯁꯦ ꯈꯪꯉꯦꯕ ꯍꯨꯏꯁꯦ꯫ ꯃꯤꯁꯦ ꯊꯃꯣꯏ ꯍꯨꯔꯥꯟꯕ, ꯃꯤ ꯐꯠꯇ꯭ꯔꯕ ꯍꯨꯏ ꯑꯗꯨꯝ ꯈꯣꯡꯉꯦ꯫ ꯑꯩꯈꯣꯏ ꯍꯨꯏꯁꯦ ꯗꯦꯅꯤꯁꯦ ꯑꯗꯨꯛꯀꯤ ꯃꯇꯤꯛ ꯈꯣꯡꯕ ꯍꯨꯏ ꯑꯃꯈꯛꯅꯦꯕ꯫ ꯑꯗꯣ ꯀꯤꯡꯁꯟꯒ ꯂꯨꯍꯦꯟꯕꯁꯦ ꯂꯥꯛꯄ ꯃꯇꯝꯗ ꯍꯨꯏꯁꯦ ꯈꯣꯡꯗꯦꯕ꯫ ꯑꯗꯨꯅ ꯍꯥꯏꯕꯗꯤ ꯃꯣꯏꯕꯥꯅꯤ ꯊꯃꯣꯏ ꯁꯦꯡꯉꯦ, ꯅꯨꯄꯤꯁꯤꯡ ꯑꯗꯨꯝ ꯇ꯭ꯔꯥꯏ ꯇꯧꯕ ꯌꯥꯔꯦꯀꯣ, ꯏꯪ ꯇꯞꯄ ꯑꯗꯨꯝ ꯑꯣꯏꯔꯅꯤ꯫ ꯁꯤꯗ ꯍꯧꯖꯤꯛ ꯗꯦꯅꯤꯒꯤ ꯇꯣꯃꯤ ꯆꯠꯈꯤꯗꯧꯔꯦ꯫ ꯇꯣꯃꯤꯁꯦ, ꯕꯥꯏ ꯕꯥꯏ꯫ ꯑꯗꯨ ꯍꯥꯏꯗꯣꯛꯈ꯭ꯔꯣꯅꯦꯀꯣ꯫ ꯑꯣꯀꯦ꯫ ꯃꯤꯡꯗꯨ ꯀꯩ ꯍꯥꯏꯕ? ꯅꯣꯏ ꯅꯨꯄꯤꯅ ꯉꯥꯎꯅꯅꯕ ꯀꯩ ꯍꯥꯏꯕ? ꯃꯕꯥꯅꯤ ꯏꯀꯥꯏꯔꯤꯁꯤꯗꯤ꯫ ꯑꯗꯨ ꯍꯥꯏꯗꯣꯛꯈ꯭ꯔꯣꯀꯣ ꯑꯗꯨꯗꯤꯀꯣ꯫ ꯀꯤꯡꯁꯟ, ꯂꯨꯍꯦꯟꯕ꯫ ꯏꯇꯥꯎ꯫ ꯀꯌꯥꯒꯤ ꯏꯇꯥꯎ? ꯆꯥꯛ ꯆꯥꯔꯕꯣ? ꯆꯥꯔꯦ ꯚꯥꯏ꯫ ꯆꯥꯔꯦ, ꯀꯩ ꯌꯦꯟ ꯆꯥꯔꯒꯦ? ꯍꯥꯎꯇꯦꯗ ꯚꯥꯏ꯫ ꯀꯩꯅꯣ ꯍꯥꯎꯇꯦꯗꯤ ꯀꯩ ꯌꯦꯟ ꯆꯥꯔꯛꯀꯦꯅꯦ ꯆꯥꯁꯦ? ꯉꯥ ꯆꯥꯔꯦ ꯚꯥꯏ꯫ ꯏꯁ꯫ ꯑꯗꯨ ꯀꯩ ꯌꯦꯟ ꯆꯥꯔꯛꯑꯒꯦ ꯅꯪꯗꯤ? ꯈꯪꯒꯅꯤꯗꯅ ꯃꯁꯦ꯫ ꯑꯣ, ꯑꯩꯗꯤ ꯍꯥꯎꯋꯦ ꯚꯥꯏ꯫ ꯑꯁ, ꯀꯩ ꯌꯦꯟꯁꯥꯡ ꯆꯥꯔꯛꯑꯒꯦꯅꯦ ꯏꯇꯥꯎ? ꯍꯥꯎꯋꯦ ꯍꯥꯏꯁꯤꯕꯣ꯫ ꯀꯥꯡꯁꯣꯏ ꯆꯥꯔꯦ꯫ ꯀꯥꯡꯁꯣꯏꯕꯨ ꯍꯥꯎꯕ꯭ꯔꯅꯦ ꯚꯥꯏ? ꯑꯗꯨꯗꯤ ꯉꯥ ꯆꯥꯔꯛꯄꯁꯦ ꯍꯥꯎꯇꯕ꯭ꯔꯥ? ꯉꯥ, ꯀꯔꯤꯅꯣ ꯑꯩ? ꯑꯣꯀꯦ ꯄꯤꯄꯜ, ꯍꯧꯖꯤꯛ ꯚꯤꯗꯤꯑꯣ ꯑꯦꯗꯤꯠ ꯇꯧꯕ ꯂꯣꯏꯔꯦ꯫ ꯅꯨꯃꯤꯗꯥꯡꯒꯤ ꯄꯨꯡ 11:30 ꯇꯥꯔꯦ꯫ ꯑꯩꯁꯦ ꯉꯁꯤ ꯚꯤꯗꯤꯑꯣ ꯊꯥꯒꯠꯅꯤꯡꯉꯥꯏ ꯂꯩꯇꯅ ꯍꯧꯖꯤꯛꯀꯤ ꯑꯩꯅ ꯃꯃꯥꯡꯗ ꯍꯥꯞꯄꯛꯈꯤꯕ ꯚꯤꯗꯤꯑꯣꯗꯣ ꯍꯧꯖꯤꯛ ꯍꯧꯖꯤꯛ ꯅꯝꯃꯒ ꯍꯧꯖꯤꯛ ꯍꯧꯖꯤꯛ ꯁꯦꯝꯃꯒ ꯊꯥꯒꯠꯈꯤꯕꯅꯦꯕ꯫ Because like ꯑꯩꯁꯦ ꯀꯟꯁꯤꯁꯇꯦꯟ ꯑꯣꯏꯗꯕ ꯌꯥꯗꯦꯕ꯫ ꯑꯩꯁꯦ ꯊꯋꯥꯏꯁꯦ ꯉꯁꯥꯏ ꯑꯩ ꯆꯥꯛ ꯆꯥꯔꯝꯗꯥꯏꯁꯤꯗ ꯊꯋꯥꯏꯁꯦ ꯅꯨꯡꯉꯥꯏꯇ꯭ꯔꯦ꯫ ꯉꯁꯤꯁꯦ ꯂꯥꯏꯐ ꯃꯊꯪ ꯃꯊꯪ ꯆꯠꯂꯒ ꯊꯥꯔꯨꯕ꯫ ꯑꯩꯒꯤ ꯂꯦꯞꯇꯣꯞꯁꯦ ꯁꯦꯝꯃꯕꯅꯦ, ꯑꯗꯨ ꯂꯦꯞꯇꯣꯞꯀꯤ ꯍꯥꯞꯄꯛꯀꯦ ꯇꯧꯕꯅꯦ, ꯑꯗꯣ ꯍꯥꯞꯇ꯭ꯔꯦ꯫ ꯑꯗꯨꯅ ꯃꯔꯝ ꯑꯣꯏꯔꯒ ꯉꯁꯤꯁꯦ ꯚꯤꯗꯤꯑꯣꯁꯦ ꯊꯥꯒꯠꯍꯧꯗ꯭ꯔꯦ꯫ ꯑꯩꯒꯤ ꯊꯋꯥꯏꯁꯦ ꯊꯤ ꯅꯨꯡꯉꯥꯏꯔꯣꯏꯗꯕꯀꯣ꯫ ꯑꯗꯨꯅ ꯃꯔꯝ ꯑꯣꯏꯔꯒ ꯉꯁꯤꯁꯦ ꯍꯥꯊꯨ ꯍꯥꯊꯨ ꯚꯤꯗꯤꯑꯣꯁꯦ ꯁꯦꯝꯃꯒ ꯍꯧꯖꯤꯛ ꯑꯩꯅ ꯃꯃꯥꯡꯗ ꯀ꯭ꯂꯤꯞ ꯃꯆꯥ ꯑꯃ ꯍꯥꯞꯈꯤꯕꯗꯣ ꯑꯗꯨꯒꯤ ꯚꯤꯗꯤꯑꯣꯗꯣ ꯑꯩꯅ ꯊꯥꯒꯠꯈꯤꯕꯅꯦꯕ꯫ Because video ꯆꯠꯂꯁꯨ ꯆꯠꯇ꯭ꯔꯁꯨ it doesn't matter for me. Video ꯆꯠꯄ ꯆꯠꯇꯕ ꯀꯩꯝ ꯀꯥꯏꯕ ꯂꯩꯇꯦ꯫ ꯑꯗꯨꯕꯨ ꯑꯩ ꯏꯁꯥꯅ ꯀꯟꯁꯤꯁꯇꯦꯟ ꯑꯣꯏꯇꯥꯔꯒꯗꯤ ꯌꯨꯇ꯭ꯌꯨꯕꯅ ꯃꯁꯥ ꯃꯇꯣꯝꯇ ꯑꯩꯁꯦ ꯆꯤꯡꯈꯠꯂꯛꯀꯅꯦꯕ꯫ So I have to be consistent ꯍꯥꯏꯕ ꯑꯗꯨꯒꯤ ꯊꯣꯠꯇ ꯉꯁꯤꯒꯤ ꯚꯤꯗꯤꯑꯣꯁꯦ ꯁꯦꯝꯈꯤꯕꯅꯤ꯫ Thank you so much ꯏꯆꯤꯜ ꯏꯅꯥꯎꯁꯤꯡꯅ ꯁꯞꯄꯣꯔꯠꯇ ꯌꯦꯡꯕꯤꯔꯒ ꯁꯞꯄꯣꯔꯠ ꯇꯧꯕꯤꯕꯒꯤꯗꯃꯛꯇꯁꯨ ꯍꯥꯏꯅꯤꯡꯉꯥꯏ ꯂꯩꯇꯅ ꯊꯥꯒꯠꯆꯔꯤꯀꯣ꯫ ꯑꯗꯨꯒ ꯀꯩꯅꯣ ꯀꯟꯐ꯭ꯌꯨꯖꯟ ꯑꯃꯁꯨ ꯂꯩꯕ꯫ ꯑꯩꯁꯦ ꯑꯩꯒꯤ ꯂꯦꯞꯇꯣꯞꯁꯦ ꯌꯣꯟꯊꯣꯛꯑꯒ, ꯍꯥꯏꯗꯤ ꯑꯩꯒꯤ ꯂꯦꯞꯇꯣꯞꯁꯦ ꯌꯣꯟꯊꯣꯛꯑꯒ PCꯗ, ꯁꯤ ꯑꯩꯒꯤ ꯏꯃꯥꯟꯅꯕꯒꯤꯅꯦꯕꯀꯣ, ꯁꯤꯁꯦ ꯌꯥꯝꯅ ꯊꯨꯕ ꯍꯥꯏꯇꯥꯔꯦ, ꯄ꯭ꯔꯣꯁꯦꯁꯔ ꯁꯤꯅ ꯇꯞꯄ, ꯁꯤꯅ ꯊꯨꯕ꯫ ꯁꯣ ꯑꯗꯨꯒꯤ ꯀꯟꯐ꯭ꯌꯨꯖꯟ ꯑꯃ ꯂꯩꯌꯦ꯫ ꯃꯌꯥꯝꯅ ꯍꯥꯏꯕꯤꯔꯣ ꯀꯣꯃꯦꯟꯇ, ꯑꯁꯤ ꯑꯗꯨꯝ ꯄꯥꯏꯕꯅ ꯐꯒꯗ꯭ꯔꯥ, ꯃꯥꯒꯤ ꯀꯩꯁꯦ ꯁꯤꯟꯗꯣꯛꯑꯒ, ꯀꯩꯕ, ꯃꯥꯒꯤ SSD ꯍꯥꯏꯕ꯭ꯔꯥ, ꯍꯥꯔꯗ ꯗꯤꯁꯛ ꯑꯗꯨ ꯁꯤꯟꯗꯣꯛꯑꯒ ꯄꯥꯏꯕꯅ ꯐꯒꯗ꯭ꯔꯥ, ꯅꯠꯇ꯭ꯔꯒ ꯁꯤ ꯑꯣꯏꯅ ꯂꯧꯕꯅ ꯐꯒꯗ꯭ꯔꯥ, ꯃꯌꯥꯝ ꯑꯗꯨꯝ ꯀꯣꯃꯦꯟꯇ ꯍꯥꯏꯕꯤꯔꯛꯑꯣ꯫ ꯑꯦꯟ ꯑꯗꯨꯃ ꯉꯥꯏꯔꯦ꯫ ꯑꯗꯣ ꯉꯁꯤ ꯚꯤꯗꯤꯑꯣ ꯁ꯭ꯋꯥꯏꯗ ꯑꯗꯨꯝ ꯂꯣꯏꯁꯤꯟꯖꯔꯒꯦ꯫ ꯚꯤꯗꯤꯑꯣꯁꯤꯁꯦ ꯌꯥꯝ ꯁꯥꯡꯗ꯭ꯔꯤꯉꯩꯗ ꯂꯣꯏꯁꯤꯜꯍꯧꯔꯒꯦ꯫ ꯌꯥꯝ ꯁꯥꯡꯉꯁꯨ ꯃꯌꯥꯝꯁꯦ ꯌꯦꯡꯕꯤꯗꯦ꯫ ꯑꯗꯨꯅ ꯃꯔꯝ ꯑꯣꯏꯔꯒ ꯑꯦꯚꯔꯦꯖ ꯇꯥꯏꯝ ꯑꯋꯥꯔ ꯐꯪꯉꯤꯁꯦ 3 ꯃꯤꯅꯠꯁ, 4 ꯃꯤꯅꯠꯁ ꯑꯗꯨꯃꯥꯏꯅ ꯐꯪꯉꯦꯕꯀꯣ꯫ So thank you so much for watching the last. ꯑꯗꯨꯒ ꯃꯌꯥꯝ ꯁꯞꯄꯣꯔꯠ ꯇꯧꯕꯤꯕ ꯂꯦꯞꯄꯤꯒꯅꯨ, ꯁꯕꯁꯀ꯭ꯔꯥꯏꯕ ꯇꯧꯕꯤꯌꯨ, ꯇꯧꯁꯤꯟꯕꯤꯔꯣ꯫ Thank you so much for watching and see you in the next video. ꯑꯗꯨꯒ ꯏꯃꯥ ꯂꯩꯕꯥꯛ ꯃꯅꯤꯄꯨꯔꯅꯤ ꯌꯥꯏꯐꯔꯦ꯫ ꯑꯗꯨꯒ ꯏꯆꯤꯜ ꯏꯅꯥꯎꯁꯤꯡꯁꯨ ꯃꯁꯛ ꯃꯇꯧ ꯍꯦꯟꯅ ꯐꯖꯊꯣꯛꯄ ꯑꯣꯏꯕꯤꯔꯣꯀꯣ ꯃꯌꯥꯝ꯫